Everyone, welcome back to my channel. ꯑꯩꯅ ꯉꯁꯤ ꯎꯠꯆꯒꯗꯧꯔꯤꯕ ꯚꯤꯗꯤꯑꯣ ꯑꯁꯤ ꯌꯨꯝꯗ ꯀꯃꯥꯏꯅ ꯁꯝ ꯑꯥꯏꯔꯅꯤꯡ ꯇꯧꯒꯅꯤ ꯍꯥꯏꯕꯗꯨ ꯎꯠꯆꯒꯗꯧꯔꯤꯕ ꯚꯤꯗꯤꯑꯣ ꯃꯇꯦꯛ ꯑꯃꯅꯤ꯫ ꯃꯌꯥꯝ ꯄꯨꯝꯅꯃꯛ ꯃꯤꯠꯌꯦꯡ ꯇꯥꯃꯤꯟꯅꯔꯁꯤ꯫ ꯑꯩꯅ ꯁꯤꯖꯤꯟꯅꯒꯗꯧꯔꯤꯕ ꯍꯤꯌꯔ ꯁ꯭ꯇ꯭ꯔꯦꯠꯅꯔꯁꯤ ꯚꯦꯒꯥ ꯀꯝꯄꯅꯤꯒꯤ ꯃꯣꯗꯦꯜ ꯅꯝꯕꯔ VHSH22ꯅꯤ꯫ ꯃꯉꯣꯟꯗ ꯂꯣꯛꯀꯤ ꯁꯤꯁꯇꯦꯝ ꯌꯥꯎꯏ, ꯇꯦꯝꯄꯔꯦꯆꯔꯒꯤ ꯆꯥꯡꯁꯨ ꯑꯦꯗꯖꯁ ꯇꯧꯕ ꯌꯥꯏ, ꯗꯤꯖꯤꯇꯦꯜ ꯇꯦꯝꯄꯔꯦꯆꯔꯁꯨ ꯗꯤꯁꯄ꯭ꯂꯦ ꯇꯧꯏ, ꯌꯥꯝꯅ ꯊꯨꯅꯁꯨ ꯁꯥꯏ, ꯃꯩꯁꯨ ꯌꯥꯝꯅ ꯆꯪꯗꯦ, ꯄꯥꯋꯔ ꯏꯟꯗꯤꯀꯦꯇꯔ ꯂꯥꯏꯠꯁꯨ ꯌꯥꯎꯏ꯫ ꯑꯍꯥꯟꯕꯗ ꯀꯣꯛ ꯇꯨꯝꯕ ꯂꯣꯏꯕꯒ ꯁꯝ ꯀꯪꯕꯒ ꯁꯝ ꯑꯗꯨ ꯁꯔꯨꯛ ꯑꯅꯤ ꯊꯣꯛꯅ ꯈꯥꯏꯗꯣꯛꯄꯤꯔꯕ ꯃꯇꯨꯡꯗ, ꯐꯖꯅ ꯍꯥꯠꯇꯣꯛꯄꯤꯔꯒ ꯅꯥꯀꯟ ꯑꯃꯗꯤ ꯐꯖꯅ ꯍꯤꯌꯔ ꯀ꯭ꯂꯤꯞ ꯅꯠꯇ꯭ꯔꯒ ꯁꯦꯛꯁꯟ ꯀ꯭ꯂꯤꯞ ꯅꯠꯇ꯭ꯔꯒ ꯔꯕꯔꯅ ꯄꯨꯟꯈꯠꯄꯤꯔꯕ ꯃꯇꯨꯡꯗ, ꯅꯥꯀꯟ ꯑꯃꯗꯨꯗꯒꯤ ꯁꯝ ꯈꯔ ꯍꯥꯟꯅ, ꯍꯥꯏꯕꯗꯤ ꯁꯝ ꯍꯥꯞꯄꯒ ꯆꯞꯅꯕ ꯄ꯭ꯂꯦꯠꯇꯨ ꯆꯟꯅꯕꯒꯤ ꯆꯥꯡꯗ ꯈꯔ ꯍꯥꯟꯅ ꯂꯧꯕꯤꯔꯣ꯫ ꯑꯗꯨꯒ ꯂꯦꯝꯍꯧꯔꯤꯕ ꯁꯝ ꯁꯔꯨꯛ ꯈꯔ ꯑꯗꯨꯅ ꯑꯃꯨꯛ ꯐꯖꯅ ꯈꯣꯝꯖꯤꯟꯕꯤꯔꯒ, ꯇꯥꯁꯤꯟꯕꯤꯔꯒ ꯅꯥꯀꯟ ꯑꯃꯗꯨꯗ ꯁꯦꯛꯁꯟ ꯀ꯭ꯂꯤꯞꯀꯤ ꯃꯇꯦꯡꯅ ꯑꯃꯨꯛ ꯆꯞꯁꯤꯟꯕꯤꯌꯨ꯫ ꯁꯝ ꯑꯥꯏꯔꯅꯤꯡ ꯇꯧꯕ ꯃꯇꯝꯗ ꯁꯝꯈꯣꯡꯂꯣꯝꯗ ꯍꯥꯟꯅ ꯐꯖꯅ ꯑꯍꯨꯝ ꯃꯔꯤꯔꯛ ꯆꯞꯄꯤꯔꯕ ꯃꯇꯨꯡꯗ, ꯁꯝꯆꯦꯠꯀꯤ ꯃꯇꯦꯡꯅ ꯑꯃꯨꯛ ꯁꯝ ꯃꯇꯣꯟꯂꯣꯝꯗ ꯑꯃꯨꯛ ꯑꯥꯏꯔꯅꯤꯡ ꯇꯧꯖꯒꯦ꯫ ꯑꯩꯅ ꯑꯥꯏꯔꯅꯤꯡ ꯇꯧꯕꯗ ꯁꯝꯆꯦꯠ ꯁꯤꯖꯤꯟꯅꯕꯒꯤ ꯃꯔꯝꯗꯤ, ꯑꯁꯥꯕꯗꯨ ꯈꯨꯠꯅꯁꯨ ꯗꯥꯏꯔꯦꯛ ꯄꯥꯏꯔꯔꯣꯏ, ꯈꯨꯠꯇ ꯁꯥꯕꯁꯨ ꯐꯥꯎꯔꯔꯣꯏ꯫ ꯑꯗꯨꯒꯤ ꯃꯊꯛꯇ ꯁꯝ ꯑꯥꯏꯔꯅꯤꯡ ꯇꯧꯕ ꯃꯇꯝꯗ ꯁꯝꯆꯦꯠ ꯇꯣꯏꯅ ꯇꯣꯏꯅ ꯍꯥꯠꯄꯒꯤ ꯗꯔꯀꯥꯔꯁꯨ ꯑꯣꯏ, ꯁꯝ ꯄꯨꯟꯗꯅꯕ꯫ ꯑꯗꯨꯒꯤꯗꯃꯛꯇ ꯁꯤꯖꯤꯟꯅꯖꯕꯅꯤ꯫ ꯑꯍꯥꯟꯕꯒꯤ ꯁꯝ ꯈꯔ ꯑꯗꯨ ꯑꯥꯏꯔꯅꯤꯡ ꯇꯧꯕ ꯂꯣꯏꯔꯕ ꯃꯇꯨꯡꯗ, ꯃꯊꯪꯗ ꯑꯃꯨꯛ ꯁꯝ ꯈꯔ ꯍꯥꯟꯅꯒꯤ ꯆꯥꯡꯗ ꯈꯤꯇꯪ ꯑꯃꯨꯛ ꯂꯧꯕꯤꯔꯣ꯫ ꯂꯧꯕꯤꯔꯕ ꯃꯇꯨꯡꯗ ꯐꯖꯅ ꯁꯝꯆꯦꯠꯇꯨꯅ ꯄꯨꯟꯗꯅꯕ ꯍꯥꯠꯄꯤꯔꯕ ꯃꯇꯨꯡꯗ, ꯁꯝꯈꯣꯡꯗ ꯍꯥꯟꯅ ꯐꯖꯅ ꯆꯞꯄꯤꯔꯣ꯫ ꯑꯗꯨꯒꯤ ꯃꯇꯨꯡꯗ ꯑꯃꯨꯛ ꯁꯝ ꯃꯇꯣꯟꯂꯣꯝꯗ ꯑꯃꯨꯛ ꯆꯞꯄ ꯍꯧꯔꯛꯄ ꯃꯇꯝꯗ ꯁꯝꯆꯦꯠ ꯌꯨꯁ ꯇꯧꯕꯤꯔꯒ ꯑꯃꯨꯛ ꯆꯞꯄꯤꯕ ꯍꯧꯕꯤꯔꯣ꯫ ꯑꯌꯥꯝꯕ ꯃꯇꯝꯗ ꯑꯩ ꯑꯗꯨꯝ ꯍꯦꯌꯔ ꯋꯥꯁ ꯇꯧꯕ ꯂꯣꯏꯕꯒ, ꯀꯩꯒꯨꯝꯕ ꯑꯩꯒꯤ ꯁꯝꯁꯦ ꯐꯖꯅ ꯈꯣꯏꯗ ꯇꯥꯔꯗꯤ ꯑꯩ ꯑꯗꯨꯝ ꯑꯥꯏꯔꯅꯤꯡ ꯇꯧꯖꯩ꯫ ꯁꯤꯒꯤ ꯁ꯭ꯇ꯭ꯔꯦꯠꯅꯔꯁꯦ ꯑꯗꯨꯝ ꯁꯤꯖꯤꯟꯅꯖꯩ꯫ ꯑꯩꯒꯤ ꯏꯃꯥꯟꯅꯕꯤꯈꯩꯅꯗꯤ ꯑꯗꯨꯝ ꯍꯥꯏ, ꯍꯦꯌꯔ ꯁ꯭ꯇ꯭ꯔꯦꯠꯅꯔ ꯌꯥꯝ ꯇꯣꯏꯅ ꯁꯤꯖꯤꯟꯅꯕꯁꯦ ꯁꯝ ꯃꯇꯣꯟ ꯌꯥꯝꯅ ꯄꯣꯛꯈꯥꯏꯌꯦꯅ꯫ ꯑꯗꯣ ꯑꯩꯒꯤ ꯑꯣꯏꯅꯗꯤ, ꯑꯩꯅ ꯁꯤꯖꯤꯟꯅꯔꯛꯄꯒꯤ ꯃꯇꯨꯡ ꯏꯟꯅꯗꯤ ꯑꯩꯒꯤ ꯁꯝꯗꯗꯤ ꯀꯔꯤꯝꯇ ꯄꯣꯛꯈꯥꯏꯕ, ꯁꯝ ꯀꯦꯟꯕ, ꯍꯣꯏ, ꯁꯝꯕꯨꯗꯤ ꯈꯔ ꯀꯦꯜꯂꯦ, ꯑꯗꯨ ꯅꯠꯇꯕ ꯑꯇꯣꯞꯄ ꯁꯝ ꯑꯦꯛꯁꯇ꯭ꯔꯥ ꯀꯦꯟꯕ, ꯑꯗꯨꯒ ꯁꯝ ꯇꯦꯛꯄꯒꯨꯝꯕꯗꯤ ꯑꯃꯠꯇ ꯊꯦꯡꯅꯖꯗ꯭ꯔꯤ꯫ ꯑꯩꯒꯤ ꯔꯥꯏꯠ ꯁꯥꯏꯠꯀꯤ ꯑꯔꯣꯏꯕ ꯁꯦꯛꯁꯟ ꯑꯥꯏꯔꯅꯤꯡ ꯇꯧꯕ ꯂꯣꯏꯔꯦ꯫ ꯁꯝ ꯂꯦꯐ ꯁꯥꯏꯠꯀꯤꯒ ꯔꯥꯏꯠ ꯁꯥꯏꯠꯀꯤꯒ ꯈꯦꯠꯅꯕꯗꯨ ꯃꯌꯥꯝ ꯄꯨꯟꯅ ꯌꯦꯡꯃꯤꯟꯅꯁꯤ꯫ ꯁꯝ ꯚꯣꯂ꯭ꯌꯨꯝꯕꯨꯗꯤ ꯂꯦꯐ ꯁꯥꯏꯠꯅ ꯍꯦꯜꯂꯦ, ꯌꯥꯝꯕ ꯃꯥꯟꯕꯀꯣ, ꯑꯗꯨꯕꯨ ꯔꯥꯏꯠ ꯁꯥꯏꯠꯇ ꯇꯤꯡꯉꯛꯄꯒꯤ ꯃꯇꯨꯡ ꯏꯟꯅ ꯁꯛꯇꯁꯨ ꯆꯦꯟꯖ ꯂꯥꯛꯄꯒ ꯂꯣꯏꯅꯅ ꯁꯝ ꯁꯥꯡꯊꯣꯛꯄꯒꯁꯨ ꯑꯗꯨꯝ ꯃꯥꯜꯂꯦ꯫ ꯍꯧꯖꯤꯛ ꯔꯥꯏꯠ ꯁꯥꯏꯠꯀꯤ ꯑꯥꯏꯔꯅꯤꯡ ꯇꯧꯕ ꯂꯣꯏꯔꯕ ꯃꯇꯨꯡꯗ ꯂꯦꯐ ꯁꯥꯏꯠ ꯔꯣꯝꯗ ꯑꯃꯨꯛ ꯑꯥꯏꯔꯅꯤꯡ ꯇꯧꯕ ꯍꯧꯖꯔꯒꯦ꯫ ꯁꯝ ꯅꯥꯀꯟ ꯑꯅꯤꯃꯛ ꯑꯥꯏꯔꯅꯤꯡ ꯇꯧꯕ ꯂꯣꯏꯔꯕ ꯃꯇꯨꯡꯗ ꯍꯧꯖꯤꯛ ꯕꯦꯕꯤ ꯍꯦꯌꯔꯁ, ꯉꯁꯥꯏꯒꯤ ꯑꯥꯏꯔꯅꯤꯡ ꯇꯧꯕꯗ ꯌꯧꯗꯕ ꯑꯦꯔꯤꯌꯥ ꯁꯝ ꯃꯆꯥ ꯃꯆꯥꯁꯤꯡꯁꯦ ꯑꯃꯨꯛ ꯐꯖꯅ ꯑꯥꯏꯔꯅꯤꯡ ꯇꯧꯖꯒꯦ꯫ ꯑꯗꯨꯒꯤ ꯃꯇꯨꯡꯗ ꯑꯃꯨꯛ ꯑꯩꯈꯣꯏꯒꯤ ꯂꯋꯥꯏꯒꯤ ꯁꯝꯈꯣꯡꯁꯦ ꯉꯁꯥꯏ ꯑꯥꯏꯔꯅꯤꯡ ꯇꯧꯕꯗ ꯐꯖꯅ ꯌꯧꯈꯤꯗꯕꯒꯤ ꯁꯦꯛꯁꯟ ꯈꯔ, ꯁꯝ ꯈꯔ ꯑꯃꯨꯛ ꯂꯧꯈꯠꯆꯔꯒ ꯑꯃꯨꯛ ꯑꯥꯏꯔꯅꯤꯡ ꯇꯧꯖꯒꯦ꯫ ꯑꯥꯏꯔꯅꯤꯡ ꯇꯧꯕ ꯂꯣꯏꯔꯒ ꯁꯝ ꯄꯥꯏꯕ ꯃꯇꯝꯗ ꯀꯗ꯭ꯔꯛ ꯀꯗ꯭ꯔꯛ ꯂꯥꯎꯕ ꯑꯦꯔꯤꯌꯥ, ꯍꯥꯏꯕꯗꯤ ꯁ꯭ꯃꯨꯠ ꯑꯣꯏꯗꯕꯀꯣ, ꯑꯗꯨ ꯑꯦꯔꯤꯌꯥꯗꯨ ꯑꯣꯏꯔꯒꯗꯤ ꯁꯝꯗꯣ ꯑꯥꯏꯔꯟ ꯇꯧꯕ ꯌꯧꯗꯕ ꯃꯐꯝ ꯑꯣꯏꯗꯣꯏꯅꯦꯕ꯫ ꯑꯗꯨꯅ ꯑꯃꯨꯛꯀ ꯔꯤꯇꯆ ꯑꯞ ꯐꯖꯅ ꯇꯧꯕꯤꯌꯣ ꯑꯗꯨꯒꯤ ꯑꯦꯔꯤꯌꯥꯗꯨ꯫ ꯑꯩꯒꯤ ꯁꯝ ꯑꯥꯏꯔꯅꯤꯡ ꯇꯧꯕ ꯂꯣꯏꯔꯦ꯫ ꯑꯄꯨꯟꯕ ꯁꯝꯁꯦ ꯑꯥꯏꯔꯟ ꯇꯧꯕ ꯃꯇꯝꯗ ꯁꯨꯞꯅꯒꯤ ꯃꯤꯅꯤꯠ 15ꯇꯪ ꯆꯪꯉꯦ꯫ ꯑꯩꯒꯤ ꯚꯤꯗꯤꯑꯣꯕꯨ ꯌꯦꯡꯕꯤꯕꯒꯤꯗꯃꯛ ꯃꯌꯥꯝꯕꯨ ꯊꯥꯒꯠꯆꯔꯤ꯫